ꯁꯣꯁꯤꯌꯦꯜ ꯃꯤꯗꯤꯌꯥ ꯑꯣꯏꯔꯤꯕ ꯐꯦꯁꯕꯨꯛꯇ ꯔꯣꯕꯤꯟ ꯃꯉꯥꯡ ꯈ꯭ꯋꯥꯏꯔꯥꯛꯄꯝꯅ ꯐꯣꯡꯗꯣꯔꯛꯄ ꯃꯔꯨꯑꯣꯏꯕ ꯋꯥꯐꯝ ꯈꯔ ꯃꯌꯥꯝꯗ ꯊꯝꯖꯒꯦ꯫ ꯑꯍꯥꯟꯕꯗ, ꯂꯥꯟꯃꯤ ꯃꯁꯦꯜ ꯍꯥꯠꯇꯣꯛꯅꯁꯤ, ꯅꯣꯏꯅꯁꯨ ꯑꯩꯈꯣꯏꯕꯨ ꯍꯥꯠꯂꯨ, ꯑꯩꯈꯣꯏꯅꯁꯨ ꯅꯣꯏꯒꯤ ꯈꯨꯠꯂꯥꯏ ꯄꯥꯏꯕ ꯃꯤꯂꯤꯇꯦꯟꯁ ꯍꯥꯠꯀꯅꯤ꯫ ꯀꯔꯤꯁꯨ ꯈꯪꯗ꯭ꯔꯤꯕ ꯑꯉꯥꯡ ꯃꯆꯥ ꯅꯨꯄꯤꯁꯤꯡ ꯑꯗꯨꯗꯤ ꯊꯥꯗꯣꯛꯄꯤꯔꯛꯎ꯫ ꯀꯔꯤꯒꯨꯝꯕ ꯅꯈꯣꯏꯅ ꯃꯤꯅꯨꯡꯁꯤ ꯑꯃꯠꯇ ꯌꯥꯎꯗꯅ ꯅꯨꯄꯤ ꯑꯉꯥꯡꯁꯤꯡ ꯑꯗꯨꯕꯨ ꯍꯦꯛ ꯂꯣꯏꯁꯤꯜꯂꯝꯃꯕ, ꯏꯕꯨꯙꯧ ꯄꯥꯈꯪꯕ, ꯏꯕꯨꯙꯧ ꯀꯥꯎꯕ꯭ꯔꯨꯅ ꯈꯪꯁꯅꯨ꯫ ꯏꯆꯥ ꯍꯥꯠꯄ ꯄꯥꯞ ꯄꯨꯒꯦ꯫ ꯅꯣꯏꯒꯤꯁꯨ ꯑꯩꯅ ꯍꯦꯛ ꯐꯥꯔꯕ, ꯄꯣꯛꯄꯗ ꯉꯥꯏꯔꯤꯕ ꯑꯣꯏꯒꯦꯔꯥ, ꯆꯍꯤ 100 ꯁꯨꯔꯕꯤ ꯍꯅꯨꯕꯤ ꯑꯣꯏꯒꯦꯔꯥ, ꯂꯦꯝꯅ ꯇꯣꯛꯑꯣꯏ, ꯍꯥꯠꯇꯣꯛꯀꯅꯤ꯫ ꯄ꯭ꯂꯤꯖ, ꯖꯤꯔꯤꯒꯤ ꯅꯨꯄꯤ ꯑꯉꯥꯡꯁꯤꯡ ꯑꯗꯨ ꯊꯥꯗꯣꯛꯄꯤꯔꯛꯎ ꯍꯥꯏꯕ ꯋꯥꯐꯝ ꯔꯣꯕꯤꯟ ꯃꯉꯥꯡ ꯈ꯭ꯋꯥꯏꯔꯥꯛꯄꯝꯅ ꯐꯣꯡꯗꯣꯔꯛꯂꯤ꯫ ꯑꯇꯣꯞꯄ ꯑꯞꯗꯦꯠ ꯑꯃꯗꯅ, ꯖꯤꯔꯤꯕꯥꯝ ꯖꯥꯀꯨꯔꯥꯗꯣꯔꯗ ꯑꯍꯦꯟꯕ CRP ꯄꯥꯔꯁꯣꯅꯦꯜꯁꯤꯡ ꯍꯦꯂꯤꯀꯣꯞꯇꯔꯗ ꯄꯨꯁꯤꯟꯈ꯭ꯔꯦ ꯍꯥꯏꯕ ꯋꯥꯐꯝ ꯑꯃꯁꯨ ꯊꯝꯖꯔꯤ꯫ ꯂꯣꯏꯅꯅ ꯂꯤꯁꯤꯄ꯭ꯔꯤꯌꯥ ꯀꯪꯒꯨꯖꯝꯅ ꯐꯣꯡꯗꯣꯔꯛꯄ ꯋꯥꯐꯝ ꯈꯔꯗꯅ, ꯀꯨꯀꯤ ꯅꯣꯏ ꯉꯝꯂꯒ ꯑꯩ ꯐꯥꯎ ꯍꯥꯠꯂꯨ, ꯑꯗꯨꯕꯨ ꯃꯔꯥꯜ ꯂꯩꯇꯕ, ꯏꯆꯝ ꯆꯝꯖꯕ, ꯈꯨꯠꯂꯥꯏ ꯄꯥꯏꯗꯕ ꯅꯨꯄꯤ ꯑꯉꯥꯡ ꯍꯥꯠꯂꯒ ꯐꯥꯖꯤꯜꯂꯒ ꯑꯀꯟꯕ ꯁꯥꯒꯅꯨ, ꯁꯦꯝ ꯐꯣꯔ ꯌꯨ ꯍꯥꯏꯕ ꯋꯥꯐꯝꯁꯨ ꯂꯤꯁꯤꯄ꯭ꯔꯤꯌꯥ ꯀꯪꯒꯨꯖꯝꯅ ꯐꯣꯡꯗꯣꯔꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯃꯤꯌꯥꯝꯒꯤ ꯏꯍꯧ ꯑꯃ ꯃꯊꯧ ꯇꯥꯔꯦ, RK ꯃꯦꯒꯦꯟ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯤꯌꯥꯝꯒꯤ ꯑꯣꯏꯕ ꯏꯍꯧ ꯑꯃ ꯗꯦꯃꯣꯀ꯭ꯔꯦꯇꯤꯛ ꯑꯣꯏꯅ ꯆꯪꯁꯤꯟꯕ ꯃꯊꯧ ꯇꯥꯏ ꯍꯥꯏꯅ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠ, UNLFꯀꯤ ꯍꯥꯟꯅꯒꯤ ꯆꯤꯌꯔꯃꯦꯟ ꯅꯤꯡꯊꯦꯝꯆꯥ ꯁꯅꯥꯌꯥꯏꯃ ꯑꯦꯂꯥꯏꯁ RK ꯃꯦꯒꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯄꯥꯡꯊꯣꯛꯈꯤꯕ ꯂꯝꯌꯥꯟꯕ NK ꯁꯅꯥꯖꯥꯎꯕꯒꯤ 29ꯁꯨꯕ ꯂꯩꯈꯤꯗꯕꯒꯤ ꯀꯨꯝꯑꯣꯟ ꯊꯧꯔꯝꯗ ꯐꯣꯡꯗꯣꯛꯈꯤꯕꯅꯤ꯫ NK ꯁꯅꯥꯖꯥꯎꯕ ꯅꯤꯡꯁꯤꯡ ꯊꯧꯄꯥꯡ ꯂꯨꯞꯅ ꯁꯤꯟꯗꯨꯅ ꯁꯤꯡꯖꯃꯩ ꯋꯥꯡꯃ ꯈꯦꯇ꯭ꯔꯤ ꯂꯩꯀꯥꯏꯗ ꯂꯩꯕ ꯂꯩꯈꯤꯗ꯭ꯔꯕ ꯂꯝꯌꯥꯟꯕ ꯑꯁꯤꯒꯤ ꯁꯪꯒꯥꯏꯗ ꯄꯥꯡꯊꯣꯛꯈꯤꯕ ꯊꯧꯔꯝ ꯑꯗꯨꯗ UNLFꯀꯤ ꯍꯥꯟꯅꯒꯤ ꯆꯤꯌꯔꯃꯦꯟ ꯅꯤꯡꯊꯦꯝꯆꯥ ꯁꯅꯥꯌꯥꯏꯃ, NK ꯁꯅꯥꯖꯥꯎꯕ ꯅꯤꯡꯁꯤꯡ ꯊꯧꯄꯥꯡ ꯂꯨꯞꯀꯤ ꯆꯤꯌꯔꯃꯦꯟ ꯋꯥꯏꯈꯣꯝ ꯅꯥꯒꯦꯁꯣꯔ, ꯊꯋꯥꯏ ꯃꯤꯔꯦꯜꯒꯤ ꯀꯟꯚꯦꯅꯔ ꯊꯣꯉꯥꯝ ꯗꯥꯔꯥ, ꯑꯄꯨꯟꯕ ꯈꯣꯔꯤꯔꯣꯜꯒꯤ ꯃꯥꯂꯦꯝꯒꯤ ꯂꯨꯞꯀꯤ ꯄ꯭ꯔꯁꯤꯗꯦꯟꯠ ꯋꯥꯏꯈꯣꯝ ꯑꯃꯨꯆꯧ ꯑꯃꯗꯤ ꯃꯥꯏꯀꯩ ꯑꯗꯣꯝꯒꯤ ꯀ꯭ꯂꯕ ꯁꯦꯌꯣꯒꯤ ꯄ꯭ꯔꯁꯤꯗꯦꯟꯠ KH ꯊꯣꯏꯕꯅ ꯃꯊꯪꯁꯤꯠꯅ ꯆꯤꯐ ꯒꯦꯁ꯭ꯠ, ꯄ꯭ꯔꯁꯤꯗꯦꯟꯠ ꯑꯃꯁꯨꯡ ꯒꯦꯁ꯭ꯠ ꯑꯣꯐ ꯑꯣꯅꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯅꯤꯡꯊꯦꯝꯆꯥ ꯁꯅꯥꯌꯥꯏꯃꯅ ꯍꯥꯏ, ꯂꯩꯈꯤꯗ꯭ꯔꯕ NK ꯁꯅꯥꯖꯥꯎꯕ ꯑꯁꯤ ꯑꯆꯨꯝꯕꯒꯤꯗꯃꯛ ꯂꯦꯞꯄ, ꯏꯟꯇꯤꯒ꯭ꯔꯤꯇꯤ ꯂꯩꯕ, ꯑꯔꯥꯟꯕ ꯃꯥꯌꯣꯛꯅꯕꯗ ꯀꯤꯗꯕ ꯌꯥꯑꯣꯟꯂꯣꯏ ꯑꯃ ꯑꯣꯏꯅ ꯍꯧꯔꯛꯈꯤꯕ ꯂꯨꯆꯤꯡꯕ ꯑꯃꯅꯤ꯫ ꯄꯥꯟ ꯃꯅꯤꯄꯨꯔ ꯌꯨꯠ ꯂꯤꯒ ꯍꯧꯗꯣꯛꯄꯗ ꯌꯥꯎꯗꯨꯅ ꯃꯁꯤꯅ ꯄꯨꯊꯣꯛꯄ ꯊꯥꯒꯤ ꯆꯦꯐꯣꯡ ꯂꯝꯌꯥꯟꯕꯒꯤ ꯏꯗꯤꯇꯔ ꯑꯣꯏꯗꯨꯅ ꯑꯆꯨꯝꯕꯒꯤꯗꯃꯛ ꯑꯀꯤꯕ ꯂꯩꯇꯅ ꯊꯦꯡꯅꯔꯝꯈꯤ꯫ ꯆꯦꯐꯣꯡ ꯑꯁꯤ ꯊꯦꯡꯒ꯭ꯔꯥ ꯍꯥꯏꯔꯤꯕ ꯃꯍꯥꯛꯀꯤ ꯄꯦꯟ ꯅꯦꯝ ꯃꯈꯥꯗ ꯌꯨꯈꯜ ꯃꯔꯨꯝꯗ ꯍꯥꯏꯅ ꯃꯤꯡꯊꯣꯟꯗꯨꯅ ꯇꯣꯉꯥꯟ ꯇꯣꯉꯥꯟꯕ ꯑꯥꯔꯇꯤꯀꯜ ꯀꯌꯥ ꯐꯣꯡꯈꯤ꯫ ꯃꯁꯤꯅ ꯂꯝꯗꯝ ꯑꯁꯤꯗ ꯏꯟꯚꯦꯁꯇꯤꯒꯦꯇꯤꯚ ꯖꯔꯅꯦꯂꯤꯖꯝꯒꯤ ꯌꯥꯑꯣꯜ ꯑꯃ ꯄꯨꯔꯛꯈꯤ꯫ ꯃꯁꯤꯗ ꯅꯠꯇꯅ ꯑꯇꯩ ꯈꯨꯠꯏꯗꯁꯨ ꯈꯨꯠ ꯊꯥꯗꯨꯅ ꯑꯅꯧꯕ ꯋꯥꯍꯩ ꯀꯌꯥ ꯑꯃꯁꯨ ꯂꯝꯗꯝ ꯑꯁꯤꯒꯤ ꯂꯣꯟꯒꯤ ꯄꯨꯀꯩꯗ ꯈꯨꯗꯣꯜ ꯇꯝꯂꯝꯈꯤ꯫ ꯃꯍꯥꯛꯅ ꯃꯈꯥ ꯇꯥꯅ ꯍꯥꯏ, ꯃꯅꯤꯄꯨꯔꯗ ꯍꯧꯖꯤꯛ ꯃꯥꯌꯣꯛꯅꯔꯤꯕ ꯏꯁꯨꯁꯤꯡ, ꯃꯔꯨꯑꯣꯏꯅ ꯂꯝꯗꯝ ꯑꯁꯤꯗ ꯁꯤꯡꯅꯗꯨꯅ ꯂꯥꯟꯗꯥꯔꯛꯂꯤꯕ ꯃꯤꯁꯤ ꯃꯤꯅꯥ ꯀꯌꯥ ꯅꯪꯂꯛꯂꯤꯕꯁꯤꯗ ꯑꯦꯟ.ꯀꯦ. ꯁꯅꯥꯖꯥꯎꯕꯒꯨꯝꯕ ꯂꯨꯆꯤꯡꯕ ꯀꯌꯥ ꯃꯊꯧ ꯇꯥꯔꯛꯂꯤ꯫ ꯃꯈꯣꯏꯒꯨꯝꯕ ꯂꯨꯆꯤꯡꯕꯁꯤꯡ ꯂꯝꯗꯝ ꯑꯁꯤꯗ ꯋꯥꯠꯄꯒꯤ ꯃꯃꯤ ꯇꯥꯏ ꯍꯥꯏꯕꯁꯤ ꯑꯆꯨꯝꯕꯅꯤ꯫ ꯑꯩꯈꯣꯏ ꯅꯣꯡꯃꯩ ꯃꯈꯣꯜ ꯍꯦꯛ ꯊꯣꯛꯂꯛꯄꯒ ꯉꯥꯏꯍꯥꯛ ꯉꯥꯏꯍꯥꯛꯀꯤ ꯑꯣꯏꯕ ꯃꯑꯣꯡꯗ ꯃꯥꯌꯣꯛꯅꯕ ꯍꯟꯗꯨꯅ ꯂꯥꯟꯊꯦꯡꯅꯕꯒꯤ ꯊꯧꯑꯣꯡ ꯎꯔꯤ꯫ ꯃꯈꯣꯜ ꯍꯦꯛ ꯂꯦꯞꯈꯤꯕꯒ ꯑꯩꯈꯣꯏ ꯃꯁꯦꯜ ꯑꯃꯨꯛ ꯑꯣꯟꯁꯤꯟꯅꯗꯨꯅ ꯆꯥꯁꯤꯟꯅꯕꯒꯤ ꯐꯤꯕꯝꯗ ꯂꯩ꯫ ꯂꯩꯔꯤꯕ ꯐꯤꯕꯝ ꯑꯁꯤꯗ ꯈꯨꯟꯗꯥꯃꯤꯟꯅꯔꯤꯕ ꯀꯥꯡꯂꯨꯞ ꯐꯨꯔꯨꯞꯁꯤꯡꯒꯤ ꯑꯣꯏꯕ ꯑꯄꯨꯟꯕ ꯐꯤꯔꯦꯞ ꯑꯃ ꯂꯧꯃꯤꯟꯅꯕ ꯆꯪꯏ꯫ ꯄꯨꯟꯅ ꯆꯥꯟꯅ ꯁꯤꯟꯅꯅ ꯍꯤꯡꯃꯤꯟꯅꯕ, ꯑꯃꯒ ꯑꯃꯒ ꯃꯄꯥꯟ ꯇꯥꯡꯅꯗꯨꯅ ꯍꯤꯡꯕ, ꯑꯃꯅ ꯑꯃꯒꯤ ꯁꯛꯇꯝ ꯏꯀꯥꯏ ꯈꯨꯝꯅꯕ ꯈꯨꯟꯅꯥꯏ ꯑꯃ ꯄꯨꯔꯛꯅꯕ ꯑꯃꯗꯤ ꯗꯦꯃꯣꯀ꯭ꯔꯦꯇꯤꯛ ꯑꯣꯏꯕ ꯃꯤꯌꯥꯝꯒꯤ ꯏꯍꯧ ꯑꯃ ꯆꯪꯁꯤꯟꯕ ꯃꯊꯧ ꯇꯥꯏ ꯍꯥꯏꯅ ꯅꯤꯡꯊꯦꯝꯆꯥ ꯁꯅꯥꯌꯥꯏꯃꯅ ꯐꯣꯡꯗꯣꯛꯈꯤ꯫ ꯉꯁꯤꯒꯤ ꯊꯧꯔꯝ ꯑꯗꯨꯗ ꯂꯩꯈꯤꯗ꯭ꯔꯕ ꯂꯝꯌꯥꯟꯕ ꯑꯦꯟ.ꯀꯦ. ꯁꯅꯥꯖꯥꯎꯕꯒꯤ ꯁꯪꯒꯥꯏꯗ ꯂꯩꯕ ꯅꯤꯡꯁꯤꯡ ꯈꯨꯕꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯊꯣꯛꯂꯤꯕ ꯂꯥꯟ ꯑꯁꯤꯗ ꯏꯔꯝꯗꯝ ꯑꯁꯤꯒꯤꯗꯃꯛ ꯊꯋꯥꯏꯅ ꯄꯣꯟꯊꯥ ꯄꯤꯈ꯭ꯔꯕꯁꯤꯡꯒꯤ ꯃꯐꯝꯗ ꯏꯀꯥꯏ ꯈꯨꯝꯅꯕꯒ ꯂꯣꯏꯅꯅ ꯃꯤꯅꯤꯠ 2 ꯇꯨꯃꯤꯟꯅ ꯂꯦꯞꯇꯨꯅ ꯑꯋꯥꯕꯁꯨ ꯐꯣꯡꯗꯣꯛꯈꯤ꯫ ꯑꯇꯣꯞꯄ ꯄꯥꯎ ꯑꯃꯗꯅ, ꯕꯪꯒ꯭ꯂꯥꯗꯦꯁꯇ ꯁꯥꯔꯤꯕ ꯂꯩꯅꯤꯡꯊꯧ ꯁꯅꯥꯃꯍꯤ ꯁꯪꯂꯦꯟ ꯂꯣꯏꯁꯤꯟꯅꯅꯕ ꯍꯣꯠꯅꯕꯗ ꯃꯤꯌꯥꯝꯒꯤ ꯃꯇꯦꯡ ꯅꯤꯔꯛꯂꯤ꯫ ꯕꯪꯒ꯭ꯂꯥꯗꯦꯁꯀꯤ ꯀꯨꯅꯥꯒꯥꯎꯟꯗ ꯁꯥꯔꯤꯕ ꯂꯩꯅꯤꯡꯊꯧ ꯁꯅꯥꯃꯍꯤ ꯁꯪꯂꯦꯟ ꯂꯣꯏꯁꯤꯟꯅꯅꯕ ꯍꯣꯠꯅꯕꯗ ꯂꯝꯗꯝ ꯑꯁꯤꯒꯤ ꯃꯤꯌꯥꯝꯅ ꯑꯉꯝꯕ ꯁꯦꯜꯒꯤ ꯃꯇꯦꯡ ꯄꯥꯡꯕꯤꯌꯨ ꯍꯥꯏꯅ ꯕꯪꯒ꯭ꯂꯥꯗꯦꯁꯀꯤ ꯂꯩꯅꯤꯡꯊꯧ ꯁꯅꯥꯃꯍꯤ ꯁꯪꯂꯦꯟꯒꯤ ꯃꯥꯏꯀꯩꯗꯒꯤ ꯑꯄꯤꯜ ꯇꯧꯔꯛꯂꯤ꯫ ꯋꯥꯐꯝꯁꯤꯡ ꯑꯁꯤ ꯍꯌꯦꯡ ꯈꯣꯡꯕꯥꯟ ꯎꯐꯣꯡ ꯌꯨꯝꯐꯝꯗ ꯂꯩꯕ ꯂꯩꯅꯤꯡꯊꯧ ꯁꯅꯥꯃꯍꯤ ꯇꯦꯝꯄꯜ ꯕꯣꯔꯗ, LSTBꯒꯤ ꯑꯣꯐꯤꯁꯇ ꯄꯥꯎꯃꯤꯁꯤꯡꯒ ꯎꯅꯕ ꯑꯃꯗ ꯕꯪꯒ꯭ꯂꯥꯗꯦꯁꯀꯤ ꯂꯩꯅꯤꯡꯊꯧ ꯁꯅꯥꯃꯍꯤ ꯁꯪꯂꯦꯟꯒꯤ ꯃꯦꯝꯕꯔ ꯅꯤꯉꯣꯝꯕꯝ ꯌꯥꯗꯨꯃꯅꯤꯅ ꯐꯣꯡꯗꯣꯛꯈꯤꯕꯅꯤ꯫ LSTBꯒꯤ ꯅꯤꯉꯣꯜ ꯂꯣꯏꯁꯪ, ꯄꯤꯕꯥ ꯂꯣꯏꯁꯪꯒꯤ ꯃꯤꯑꯣꯏꯁꯤꯡ ꯁꯔꯨꯛ ꯌꯥꯗꯨꯅ ꯄꯥꯡꯊꯣꯛꯈꯤꯕ ꯄꯥꯎꯃꯤꯁꯤꯡꯒ ꯎꯅꯕ ꯑꯗꯨꯗ ꯌꯥꯃꯨꯅꯥꯅ ꯃꯈꯥ ꯇꯥꯅ ꯍꯥꯏ, ꯁꯪꯂꯦꯟ ꯑꯁꯤ ꯃꯃꯥꯡ ꯆꯍꯤꯒꯤ ꯑꯦꯄ꯭ꯔꯤꯜ ꯊꯥꯗꯒꯤ ꯑꯣꯏꯔꯛ ꯌꯨꯝ ꯇꯝꯗꯨꯅ ꯁꯥꯕ ꯍꯧꯔꯛꯈꯤꯕꯅꯤ꯫ ꯑꯁꯤꯒꯨꯝꯕ ꯂꯥꯏꯅꯤꯡꯊꯧ ꯁꯅꯥꯃꯍꯤ ꯁꯪꯂꯦꯟ ꯑꯁꯤ ꯃꯇꯝꯒꯤ ꯑꯣꯏꯕ ꯏꯔꯥꯡ ꯂꯩꯁꯤꯟꯈꯤꯕ ꯃꯅꯤꯄꯨꯔꯗꯁꯨ ꯈꯪꯍꯧꯗꯅ ꯏꯔꯥꯡ ꯂꯥꯛꯁꯤꯟꯈꯤ꯫ ꯍꯧꯖꯤꯛꯁꯨ ꯇꯪꯗꯨ ꯂꯩꯇꯥꯅ ꯂꯩꯇ꯭ꯔꯤ꯫ ꯂꯣꯏꯅꯅ ꯁꯦꯜ ꯊꯨꯝꯒꯤ ꯐꯤꯕꯝ ꯆꯥꯗꯕꯅ ꯁꯥꯕ ꯂꯣꯏꯁꯤꯟꯗꯅ ꯂꯩꯔꯤ꯫ ꯃꯁꯤꯕꯨ ꯆꯠꯂꯤꯕ ꯊꯥ 2-3 ꯑꯁꯤꯗ ꯂꯣꯏꯁꯤꯟꯗꯨꯅ ꯁꯪꯒꯥꯅꯕ ꯁꯦꯝ ꯁꯥꯔꯤ꯫ ꯂꯝꯗꯝ ꯑꯁꯤꯒꯤ ꯃꯤꯌꯥꯝꯅ ꯑꯉꯝꯕ ꯁꯦꯜꯒꯤ ꯃꯇꯦꯡ ꯄꯥꯡꯕꯤꯗꯨꯅ ꯕꯪꯒ꯭ꯂꯥꯗꯦꯁꯀꯤ ꯑꯃꯠꯇ ꯉꯥꯏꯔꯕ ꯂꯥꯏꯁꯪ ꯑꯁꯤ ꯂꯣꯏꯁꯤꯟꯕꯗ ꯄꯨꯟꯅ ꯊꯧꯗꯥꯡ ꯂꯧꯃꯤꯟꯅꯁꯤ ꯍꯥꯏꯕ ꯋꯥꯐꯝ ꯐꯣꯡꯗꯣꯛꯂꯗꯨꯅ ꯃꯇꯦꯡ ꯄꯥꯡꯕꯤꯅꯤꯡꯕ ꯃꯤꯑꯣꯏꯁꯤꯡꯅ LSTV ꯑꯃꯗꯤ GP number 8974944660 ꯒꯪꯒꯝ ꯂꯥꯏꯁ꯭ꯔꯝ ꯍꯥꯏꯅ ꯂꯩꯔꯤꯕ ꯅꯝꯕꯔ ꯑꯁꯤꯗ ꯁꯦꯜꯒꯤ ꯃꯇꯦꯡ ꯄꯥꯡꯕꯤꯅꯕ ꯋꯥꯐꯝ ꯊꯝꯂꯛꯈꯤ꯫ ꯁꯅꯥꯃꯍꯤ ꯂꯥꯏꯅꯤꯡꯒꯤ ꯑꯃꯠꯇ ꯉꯥꯏꯔꯕ ꯍꯦꯗꯀ꯭ꯋꯥꯔꯇꯔ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯈꯨꯠꯊꯥꯡꯗꯁꯨ ꯃꯤꯌꯥꯝꯅ ꯈꯨꯠꯁꯤꯟꯅꯕꯤꯔꯛꯎ ꯍꯥꯏꯕ ꯋꯥꯐꯝꯁꯨ ꯊꯝꯈꯤ꯫ ꯑꯃꯔꯣꯝꯗ, ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯅꯤꯉꯣꯜ ꯂꯣꯏꯁꯪꯒꯤ ꯁꯪꯂꯥꯛꯄ ꯅꯃꯩꯔꯥꯛꯄꯝ ꯆꯤꯡꯈꯩꯉꯥꯟꯕꯤꯅ ꯐꯣꯡꯗꯣꯔꯛꯄꯗ, ꯁꯅꯥꯃꯍꯤꯒꯤ ꯑꯣꯏꯕ ꯂꯥꯏꯁꯪ ꯑꯃ ꯃꯅꯤꯄꯨꯔ ꯈꯛꯇ ꯅꯠꯇꯅ ꯑꯇꯣꯞꯄ ꯃꯄꯥꯟ ꯂꯩꯕꯥꯛꯇ ꯂꯩꯕ ꯍꯥꯏꯕꯁꯤ ꯁꯅꯥꯃꯍꯤ ꯂꯥꯏꯅꯤꯡ ꯑꯅꯤ ꯍꯦꯟꯅ ꯄꯥꯛꯊꯣꯛ ꯆꯥꯎꯊꯣꯛꯅꯕꯒꯤ ꯃꯆꯥꯛ ꯑꯃꯅꯤ꯫ ꯁꯅꯥꯃꯍꯤ ꯂꯥꯏꯁꯪ ꯑꯁꯤ ꯁꯥꯗꯕ ꯌꯥꯗ꯭ꯔꯕ ꯇꯧꯐꯝ ꯊꯣꯛꯄꯅꯤ꯫ ꯂꯥꯏꯅꯤꯡꯂꯣꯟꯕꯨ ꯍꯦꯟꯅ ꯁꯟꯗꯣꯛꯄ ꯍꯥꯏꯕꯁꯤ ꯇꯉꯥꯏꯐꯗ꯭ꯔꯕ ꯑꯃ ꯑꯣꯏꯔꯤ꯫ ꯁꯪꯒꯥꯕꯒꯤ ꯊꯧꯔꯝꯗ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯊꯧꯄꯨꯔꯣꯏꯁꯤꯡ, ꯃꯦꯝꯕꯔꯁꯤꯡ, ꯀꯃꯤꯇꯤꯁꯤꯡ ꯂꯩ꯫ ꯃꯁꯤꯗ ꯅꯠꯇꯅ ꯅꯤꯉꯣꯜ ꯂꯣꯏꯁꯪ ꯑꯃꯗꯤ ꯄꯤꯕꯥ ꯂꯣꯏꯁꯪ ꯍꯥꯏꯕ ꯂꯣꯏꯁꯪꯁꯨ ꯂꯩ꯫ ꯃꯈꯣꯏꯕꯨ ꯑꯍꯜꯁꯤꯡꯒꯤ ꯃꯇꯨꯡ ꯏꯟꯗꯨꯅ ꯆꯥꯎꯅ ꯊꯧꯒꯥꯏ ꯄꯨꯗꯨꯅ ꯊꯕꯛ ꯄꯥꯡꯊꯣꯛꯀꯅꯤ꯫ ꯃꯔꯝ ꯑꯗꯨꯅ ꯁꯪꯂꯦꯟ ꯑꯁꯤ ꯁꯥꯕ ꯂꯣꯏꯁꯤꯟꯅꯅꯕ ꯍꯣꯠꯅꯕꯗ ꯑꯩꯈꯣꯏꯅ ꯑꯉꯝꯕ ꯃꯇꯦꯡ ꯄꯥꯡꯕ ꯍꯥꯏꯕꯁꯤ ꯇꯉꯥꯏ ꯐꯗꯦ ꯍꯥꯏꯔꯗꯨꯅ ꯁꯪꯂꯦꯟ ꯑꯁꯤ ꯁꯪꯒꯥꯕꯗ ꯁꯔꯨꯛ ꯌꯥꯅꯤꯡꯕ ꯃꯤꯑꯣꯏꯁꯤꯡꯅ LSTVꯗ ꯈꯪꯍꯟꯕꯤꯔꯛꯅꯕ ꯋꯥꯐꯝ ꯊꯝꯈꯤ꯫ ꯂꯣꯏꯅꯅ ꯕꯪꯒ꯭ꯂꯥꯗꯦꯁꯇ ꯂꯥꯏꯁꯪ ꯑꯁꯤ ꯊꯝꯕ ꯍꯥꯏꯕꯁꯤ ꯇꯧꯗꯕ ꯌꯥꯗ꯭ꯔꯕ ꯑꯃꯅꯤ ꯍꯥꯏꯕ ꯋꯥꯐꯝꯁꯨ ꯐꯣꯡꯗꯣꯛꯈꯤ ꯍꯥꯏꯅꯁꯨ ꯄꯥꯎꯁꯤꯗ ꯃꯈꯥ ꯇꯥꯅ ꯄꯜꯂꯛꯂꯤ꯫ ꯑꯇꯣꯞꯄ ꯄꯥꯎ ꯑꯃꯅ, ꯂꯧꯃꯤꯁꯤꯡꯗ ꯀ꯭ꯋꯥꯂꯤꯇꯤ ꯂꯩꯕ ꯅꯤꯡꯊꯝ ꯂꯧꯔꯣꯛꯀꯤ ꯃꯔꯨ ꯃꯔꯥꯡ ꯄꯨꯊꯣꯛꯅꯕ ꯊꯧꯔꯥꯡ ꯄꯥꯏꯈꯠꯂꯤ ꯁꯔꯤꯀꯥ꯫ All India Coordinated Research Project, AICRP on Seed Cropsꯀꯤ ꯃꯈꯥꯗ ꯂꯝꯗꯝ ꯑꯁꯤꯗ ꯂꯩꯔꯤꯕ ꯊꯋꯥꯏ ꯌꯥꯎꯕ ꯂꯧꯃꯤꯁꯤꯡꯗ ꯀ꯭ꯋꯥꯂꯤꯇꯤ ꯂꯩꯕ ꯅꯤꯡꯊꯝ ꯂꯧꯔꯣꯛꯀꯤ ꯃꯔꯨ ꯃꯔꯥꯡ ꯄꯨꯊꯣꯛꯅꯕ ꯊꯧꯔꯥꯡ ꯄꯥꯏꯈꯠꯂꯤ ꯍꯥꯏꯅ AICRP on Seed Cropsꯀꯤ state nodal officer doctor ꯀꯣꯟꯁꯝ ꯁꯔꯤꯀꯥꯅ ꯊꯝꯂꯛꯂꯤ꯫ ꯋꯥꯐꯝ ꯑꯁꯤ ꯉꯁꯤ ICAR Research Complex of North East Hill Region Manipur Centre ꯂꯝꯐꯦꯜꯄꯥꯠꯅ ꯁꯤꯟꯗꯨꯅ ICAR Manipur ꯁꯦꯟꯇꯔꯒꯤ ꯐꯥꯔꯃꯔ ꯍꯣꯁꯇꯦꯜꯒꯤ ꯀꯟꯐꯔꯦꯟꯁ ꯍꯣꯜꯗ ꯏꯝꯐꯥꯜ ꯏꯁ, ꯏꯝꯐꯥꯜ ꯋꯦꯁ, ꯕꯤꯁꯅꯨꯄꯨꯔ ꯑꯃꯗꯤ ꯊꯧꯕꯥꯜ ꯗꯤꯁꯇ꯭ꯔꯤꯛꯀꯤ ꯑꯣꯏꯕ ꯂꯧꯃꯤꯁꯤꯡꯒꯤ Quality Seed Production on Rabi Pulses and Oilseeds ꯍꯥꯏꯕ ꯊꯤꯝꯗ ꯅꯣꯡꯃꯒꯤ ꯑꯣꯏꯕ training cum input distribution program ꯑꯃ ꯉꯁꯤ ꯄꯥꯡꯊꯣꯛꯈꯤꯕ ꯑꯗꯨꯒ ꯃꯔꯤ ꯂꯩꯅꯅ ꯐꯣꯡꯗꯣꯛꯈꯤꯕꯅꯤ꯫ ꯇ꯭ꯔꯦꯅꯤꯡ ꯄ꯭ꯔꯣꯒ꯭ꯔꯥꯝ ꯍꯧꯗꯣꯛꯄꯒꯤ ꯊꯧꯔꯝ ꯑꯗꯨꯗ ICAR Manipur ꯁꯦꯟꯇꯔꯒꯤ ꯍꯦꯗ ꯗꯣꯛꯇꯔ ꯔꯥꯝꯒꯣꯄꯥꯜ ꯂꯥꯍꯥ, ꯁꯦꯟꯇꯔ ꯑꯁꯤꯒꯤ ꯍꯥꯟꯅꯒꯤ ꯄ꯭ꯔꯤꯟꯁꯤꯄꯥꯜ ꯁꯥꯏꯟꯇꯤꯁ ꯑꯣꯏꯅ ꯊꯧ ꯄꯨꯔꯝꯕ ꯗꯣꯛꯇꯔ ꯃꯦꯘꯆꯟꯗ꯭ꯔ, ICAR KVK Tamenglong, SMS Plant Breeding doctor K Ravi, ICAR KVK ꯎꯈ꯭ꯔꯨꯜꯒꯤ SMS Plant Protection doctor N Ajit Kumar, ICAR KVK ꯆꯨꯔꯆꯥꯟꯄꯨꯔꯒꯤ SMS Soil Science doctor L Somendro ꯌꯥꯎꯅ ꯃꯤꯑꯣꯏ ꯀꯌꯥꯅ ꯁꯔꯨꯛ ꯌꯥꯈꯤ꯫ ꯗꯣꯛꯇꯔ ꯀꯣꯟꯁꯝ ꯁꯥꯔꯤꯀꯥꯅ ꯃꯈꯥ ꯇꯥꯔꯗꯨꯅ ꯃꯅꯤꯄꯨꯔ ꯁ꯭ꯇꯦꯠꯀꯤ ꯑꯣꯏꯅ ꯅꯤꯡꯊꯝ ꯂꯧꯔꯣꯛꯀꯤ ꯃꯔꯨ ꯃꯔꯥꯡ ꯄꯨꯊꯣꯛꯄ ꯉꯝꯗ꯭ꯔꯤ꯫ ꯍꯧꯖꯤꯛ ꯂꯝꯗꯝ ꯑꯁꯤꯗ ꯂꯩꯔꯤꯕ ꯂꯧꯃꯤꯁꯤꯡꯗ ꯅꯤꯡꯊꯝ ꯊꯥꯗ ꯊꯥꯔꯤꯕ ꯃꯍꯩ ꯃꯔꯣꯡ, ꯃꯅꯥ ꯃꯁꯤꯡ, ꯃꯔꯨꯁꯤꯡ ꯑꯌꯥꯝꯕ ꯃꯄꯥꯟꯗꯒꯤ ꯄꯨꯁꯤꯜꯂꯛꯄꯅ ꯑꯌꯥꯝꯕ ꯑꯣꯏꯔꯤ꯫ ICAR Manipur ꯁꯦꯟꯇꯔꯒꯤ ꯃꯤꯠꯌꯦꯡ ꯃꯈꯥꯗ AICRP on Seed Cropsꯀꯤ ꯃꯈꯥꯗ ꯀ꯭ꯋꯥꯂꯤꯇꯤ ꯂꯩꯔꯕ ꯅꯤꯡꯊꯝ ꯊꯥꯗ ꯊꯥꯒꯗꯕ ꯃꯔꯨ ꯃꯔꯥꯡꯁꯤꯡ ꯊꯋꯥꯏ ꯌꯥꯎꯕ ꯂꯧꯃꯤꯁꯤꯡꯗ ꯐꯪꯍꯟꯕꯒ ꯂꯣꯏꯅꯅ ꯃꯔꯨꯁꯤꯡ ꯑꯁꯤ ꯃꯈꯥ ꯇꯥꯅ ꯃꯊꯧ ꯇꯥꯕ ꯇꯦꯛꯅꯤꯀꯦꯜ ꯏꯟꯄꯨꯠ ꯑꯃꯗꯤ ꯐꯔꯇꯤꯂꯥꯏꯖꯔꯁꯤꯡ ꯂꯧꯃꯤꯁꯤꯡꯗ ꯄꯤꯔꯤꯕ ꯃꯜꯇꯤꯄꯜꯁ ꯇꯧꯅꯕ ꯊꯧꯔꯥꯡ ꯄꯥꯏꯈꯠꯂꯤ꯫ ꯇ꯭ꯔꯦꯅꯤꯡ ꯄ꯭ꯔꯣꯒ꯭ꯔꯥꯝ ꯑꯁꯤꯒꯤ ꯃꯅꯨꯡ ꯆꯟꯅ ꯂꯧꯃꯤꯁꯤꯡꯗ ꯉꯁꯤ ꯄꯤꯔꯤꯕ ꯃꯔꯨ ꯃꯔꯥꯡ, ꯃꯔꯨ ꯑꯣꯏꯅ ꯍꯪꯒꯥꯝ ꯃꯔꯨ, ꯍꯋꯥꯏ ꯊꯔꯥꯛ, ꯍꯋꯥꯏ ꯃꯨꯁꯣꯔꯤ ꯑꯃꯗꯤ ꯍꯋꯥꯏ ꯃꯨꯕꯤꯒꯤ ꯃꯔꯨꯁꯤꯡ ꯑꯁꯤ ꯍꯦꯟꯅ ꯁꯥꯏꯟꯇꯤꯐꯤꯛ ꯑꯣꯏꯕ ꯃꯑꯣꯡꯗ ꯂꯥꯏꯅꯥ ꯇꯤꯟꯅꯥ ꯆꯦꯟꯗꯅ ꯁꯠ ꯆꯥꯊꯣꯛ ꯂꯩꯕ ꯄꯨꯊꯣꯛꯄ ꯂꯣꯏꯅꯅ ꯍꯥꯏꯔꯤꯕ ꯃꯔꯨꯁꯤꯡ ꯑꯁꯤ ꯇꯨꯡꯗ ꯁꯤꯖꯤꯟꯅꯕ ꯀꯔꯝꯅ ꯂꯣꯛꯀꯅꯤ ꯍꯥꯏꯕꯒꯤ ꯃꯇꯥꯡꯗ ꯇꯥꯛꯄꯤꯒꯅꯤ꯫ ꯉꯁꯤꯒꯤ ꯂꯧꯃꯤꯁꯤꯡꯗ ꯄꯤꯔꯤꯕ ꯃꯔꯨ ꯃꯔꯥꯡꯁꯤꯡ ꯑꯁꯤ ꯀ꯭ꯋꯥꯂꯤꯇꯤ ꯂꯩꯕ ꯃꯔꯨ ꯃꯔꯥꯡ ꯉꯥꯛꯇꯅꯤ꯫ ꯂꯧꯃꯤꯁꯤꯡꯗ ꯈꯔ ꯊꯋꯥꯏ ꯌꯥꯎꯅ ꯍꯣꯠꯅꯗꯨꯅ ꯑꯩꯈꯣꯏꯅ ꯄꯤꯔꯤꯕ ꯃꯔꯨ ꯃꯔꯥꯡ ꯑꯁꯤꯗꯒꯤ ꯆꯥꯅꯅꯕ ꯃꯅꯥ ꯃꯁꯤꯡ ꯄꯨꯊꯣꯛꯄꯒ ꯂꯣꯏꯅꯅ ꯂꯣꯀꯦꯜ ꯁꯤꯗ ꯄ꯭ꯔꯗꯛꯁꯟ ꯇꯧꯕ ꯉꯝꯂꯒꯅꯤ, ꯍꯦꯟꯅ ꯁꯦꯟꯊꯣꯛ ꯂꯩꯍꯟꯕ ꯉꯝꯒꯅꯤ꯫ ICAR Manipur ꯁꯦꯟꯇꯔꯒꯤ ꯃꯤꯠꯌꯦꯡ ꯃꯈꯥꯗ ꯄꯥꯏꯈꯠꯂꯤꯕ ꯊꯧꯔꯥꯡ ꯑꯁꯤ ꯃꯔꯨ ꯑꯣꯏꯅ ꯂꯝꯗꯝ ꯑꯁꯤꯗ ꯅꯤꯡꯊꯝ ꯂꯧꯔꯣꯛꯀꯤ ꯃꯔꯨ ꯃꯔꯥꯡ ꯃꯇꯝ ꯆꯥꯅ ꯐꯪꯕ ꯉꯝꯗꯕ ꯂꯣꯏꯅꯅ ꯑꯇꯣꯞꯄ ꯁ꯭ꯇꯦꯠꯁꯤꯡꯗ ꯍꯥꯏꯔꯤꯕ ꯃꯔꯨꯁꯤꯡ ꯌꯥꯝꯅ ꯇꯥꯡꯅ ꯂꯩꯕꯅ ꯂꯧꯃꯤꯁꯤꯡꯗ ꯑꯋꯥꯕ ꯀꯌꯥ ꯑꯣꯏꯔꯤꯕꯁꯤ ꯀꯣꯛꯅꯕꯅꯤ ꯍꯥꯏꯅ ꯅꯣꯗꯦꯜ ꯑꯣꯐꯤꯁꯥꯔ ꯑꯁꯤꯅ ꯐꯣꯡꯗꯣꯛꯈꯤ꯫ ꯉꯁꯤ ꯇ꯭ꯔꯦꯅꯤꯡ ꯄ꯭ꯔꯣꯒ꯭ꯔꯥꯝ ꯑꯗꯨꯒꯤ ꯃꯅꯨꯡ ꯆꯟꯅ ICARꯒꯤ ꯃꯈꯥꯗ ꯂꯩꯕ ꯇꯣꯉꯥꯟ ꯇꯣꯉꯥꯟꯕ KVKꯁꯤꯡꯒꯤ ꯑꯦꯛꯁꯄꯥꯔꯠꯁꯤꯡꯗ ꯁꯤꯗ ꯄ꯭ꯔꯗꯛꯁꯟ ꯄꯦꯁ ꯃꯦꯅꯦꯖꯃꯦꯟꯠ, ꯁꯣꯏꯜ ꯑꯃꯗꯤ ꯅ꯭ꯌꯨꯇ꯭ꯔꯤꯌꯦꯟꯠꯁ ꯃꯦꯅꯦꯖꯃꯦꯟꯠꯀꯤ ꯃꯇꯥꯡꯗ ꯋꯥ ꯉꯥꯡꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯅꯨꯃꯤꯗꯥꯡ ꯄꯨꯡ 7ꯀꯤ ꯃꯇꯨꯡꯗ ꯌꯨ ꯌꯣꯟꯕ ꯗꯨꯀꯥꯟꯁꯤꯡ ꯊꯣꯡ ꯂꯣꯟꯒꯗꯕꯅꯤ, ꯑꯦꯁꯣꯁꯤꯌꯦꯁꯟ꯫ ꯕꯥꯝꯗꯤꯌꯔ ꯆꯤꯡꯃꯥꯡ ꯋꯨꯃꯦꯟ ꯑꯦꯁꯣꯁꯤꯌꯦꯁꯟꯅ ꯀꯣꯜꯂꯤꯕ ꯃꯐꯝꯁꯤꯡꯗ ꯅꯨꯃꯤꯗꯥꯡ ꯄꯨꯡ 7ꯀꯤ ꯃꯇꯨꯡꯗ ꯌꯨ ꯌꯣꯜꯂꯤꯕ ꯗꯨꯀꯥꯟꯁꯤꯡ ꯊꯣꯡ ꯂꯣꯟꯒꯗꯕꯅꯤ꯫ ꯃꯈꯥ ꯇꯥꯅ ꯍꯥꯡꯗꯨꯅ ꯌꯣꯜꯂꯝꯂꯕꯗꯤ ꯑꯦꯁꯣꯁꯤꯌꯦꯁꯟꯅ ꯄꯤꯔꯛꯄ ꯆꯩꯔꯛꯇ ꯃꯁꯥꯅ ꯂꯧꯖꯒꯗꯕꯅꯤ ꯍꯥꯏꯅ ꯕꯥꯝꯗꯤꯌꯔ ꯆꯤꯡꯃꯥꯡ ꯋꯨꯃꯦꯟ ꯑꯦꯁꯣꯁꯤꯌꯦꯁꯟꯒꯤ ꯃꯥꯏꯀꯩꯗꯒꯤ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝꯗ ꯕꯥꯝꯗꯤꯌꯔ ꯆꯤꯡꯃꯥꯡ ꯋꯨꯃꯦꯟ ꯑꯦꯁꯣꯁꯤꯌꯦꯁꯟꯒꯤ ꯄ꯭ꯔꯁꯤꯗꯦꯟꯠ ꯅꯣꯡꯃꯥꯏꯊꯦꯝ ꯏꯕꯣꯌꯥꯏꯃꯅ ꯍꯥꯏ, ꯏꯔꯥꯡ ꯀꯜꯂꯤꯉꯩ ꯃꯇꯝ ꯑꯁꯤꯗ ꯑꯦꯁꯣꯁꯤꯌꯦꯁꯟ ꯑꯁꯤꯅ ꯀꯣꯜꯂꯤꯕ ꯃꯐꯝꯁꯤꯡꯗ ꯅꯤꯁꯥ ꯆꯥꯁꯤꯜꯂꯒ ꯂꯝꯕꯤꯗ ꯂꯥꯎ ꯈꯣꯡꯕ ꯇꯧꯕ ꯌꯥꯔꯣꯏ꯫ ꯃꯌꯨꯝ ꯄꯥꯜꯂꯕ ꯃꯄꯨꯔꯣꯏꯕ ꯂꯩꯔꯕꯁꯤꯡꯅꯁꯨ ꯐꯤꯖꯦꯠ ꯆꯥꯛꯆꯥꯗ ꯑꯍꯣꯡꯕ ꯂꯥꯛꯄꯅ ꯃꯔꯝ ꯑꯣꯏꯔꯒ ꯊꯣꯛꯍꯟꯅꯤꯡꯗꯕ ꯊꯧꯗꯣꯛ ꯀꯌꯥ ꯑꯃ ꯊꯣꯛꯂꯛꯄ ꯑꯁꯤꯗꯒꯤ ꯉꯥꯛꯊꯣꯛꯅꯕ ꯋꯥꯈꯜ ꯇꯥꯕꯤꯌꯨ꯫ ꯃꯧ ꯑꯃꯅ ꯁꯦꯠꯀꯗꯕ ꯐꯤꯖꯣꯜ ꯁꯦꯠꯄꯤꯌꯨ꯫ ꯅꯨꯄꯤ ꯑꯉꯥꯡ ꯂꯩꯔꯕ ꯅꯨꯄꯥꯁꯤꯡꯅꯁꯨ ꯉꯥꯎꯁꯤꯟꯅꯔꯒ ꯂꯩꯕꯅ ꯈꯨꯗꯣꯡꯆꯥꯗꯕ ꯀꯌꯥ ꯊꯣꯛꯂꯛꯄ ꯑꯃꯗꯤ ꯑꯣꯏꯔꯤꯕ ꯐꯤꯕꯝ ꯑꯁꯤꯒ ꯌꯥꯝꯅ ꯆꯥꯟꯅꯗꯕ ꯑꯃ ꯑꯣꯏꯔꯛꯂꯤ꯫ ꯋꯨꯃꯦꯟ ꯑꯦꯁꯣꯁꯤꯌꯦꯁꯟ ꯑꯁꯤꯅ ꯏꯔꯝꯗꯝ ꯑꯁꯤꯒꯤ ꯌꯥꯏꯐꯅꯕ ꯆꯪꯁꯤꯜꯂꯛꯄ ꯈꯣꯡꯖꯪꯁꯤꯡꯗ ꯂꯩꯀꯥꯏꯒꯤ ꯑꯃꯗꯤ ꯂꯝꯗꯝ ꯑꯁꯤꯗ ꯂꯩꯔꯤꯕ ꯃꯤꯌꯥꯝꯅ ꯃꯇꯦꯡ ꯄꯥꯡꯕꯤꯗꯨꯅ ꯁꯔꯨꯛ ꯌꯥꯕꯤꯌꯨ꯫ ꯍꯥꯏꯔꯤꯕꯁꯤꯡ ꯑꯁꯤꯗꯒꯤ ꯅꯥꯊꯩꯗꯨꯅ ꯑꯔꯥꯟꯕ ꯊꯕꯛ ꯇꯧꯔꯛꯂꯕꯗꯤ ꯃꯗꯨꯗ ꯊꯣꯛꯂꯛꯄ ꯑꯐ ꯐꯠꯇꯒꯤ ꯇꯦꯛꯆꯥꯛ ꯃꯁꯥ ꯃꯁꯥꯅ ꯄꯨꯖꯒꯗꯕꯅꯤ ꯍꯥꯏꯔꯤ꯫ ꯃꯤꯇꯩꯁꯤꯡꯕꯨ ꯃꯨꯊꯠꯅꯕ ꯍꯣꯠꯅꯗꯨꯅ ꯀꯟꯅ ꯂꯥꯟꯊꯣꯛꯂꯤꯉꯩ ꯆꯩꯔꯥ ꯑꯁꯤꯗ ꯅꯨꯄꯤꯁꯨ ꯅꯨꯄꯥꯁꯨ ꯉꯥꯎꯁꯤꯟꯅꯗꯨꯅ ꯂꯩꯔꯤꯕꯁꯤ ꯇꯣꯛꯄꯤꯌꯨ꯫ ꯏꯁꯥ ꯏꯁꯥꯒꯤ ꯌꯨꯝꯒꯤ ꯑꯍꯜꯁꯤꯡꯅꯁꯨ ꯃꯆꯥꯁꯤꯡ ꯂꯝꯍꯦꯟ ꯇꯨꯍꯦꯟꯕ ꯌꯥꯎꯔꯛꯄꯗ ꯋꯥꯔꯛꯄꯤꯌꯨ꯫ ꯌꯥꯝꯅ ꯂꯨꯔꯕ ꯐꯤꯕꯝ ꯑꯁꯤꯗ ꯌꯨ ꯌꯣꯜꯂꯤꯕꯁꯤꯡꯅꯁꯨ ꯚꯥꯞ ꯇꯥꯕꯤꯗꯨꯅ ꯄꯨꯡꯁꯤꯡ ꯅꯥꯏꯅ ꯊꯣꯡ ꯍꯥꯡꯕꯤꯌꯨ꯫ ꯌꯨ ꯌꯣꯟꯕ ꯊꯤꯡꯂꯨꯔꯒꯁꯨ ꯂꯩꯉꯥꯛꯀꯤ ꯑꯌꯥꯕ ꯌꯥꯎꯔꯒ ꯌꯣꯜꯂꯤꯕꯅꯤ ꯍꯥꯏꯔꯛꯄꯅ ꯊꯤꯡꯕ ꯉꯝꯗꯦ꯫ ꯑꯗꯨꯕꯨ ꯑꯊꯦꯡꯕ ꯐꯥꯎꯕ ꯍꯥꯡꯗꯨꯅ ꯂꯩꯕꯤꯒꯅꯨ꯫ ꯏꯔꯩꯆꯥꯁꯤꯡ ꯀꯟꯃꯤꯟꯅꯁꯤ꯫ ꯑꯗꯨꯕꯨ ꯍꯥꯏꯔꯤꯕ ꯕꯥꯝꯗꯤꯌꯔ ꯆꯤꯡꯃꯥꯡ ꯋꯨꯃꯦꯟ ꯑꯦꯁꯣꯁꯤꯌꯦꯁꯟ ꯀꯣꯜꯂꯤꯕ ꯃꯐꯝꯁꯤꯡꯒꯤ ꯑꯣꯏꯅꯗꯤ ꯅꯨꯃꯤꯗꯥꯡ ꯄꯨꯡ 7 ꯐꯥꯎꯕꯒꯤ ꯃꯃꯥꯡꯗ ꯂꯣꯏꯁꯤꯟꯒꯗꯕꯅꯤ꯫ ꯃꯈꯥ ꯇꯥꯅ ꯍꯥꯡꯗꯨꯅ ꯂꯩꯔꯕꯗꯤ ꯑꯦꯁꯣꯁꯤꯌꯦꯁꯟ ꯑꯁꯤꯅ ꯄꯤꯔꯛꯄ ꯆꯩꯔꯥꯛꯇ ꯃꯁꯥꯅ ꯌꯥꯖꯒꯗꯕꯅꯤ꯫ ꯂꯝꯕꯤꯗ ꯂꯥꯎ ꯈꯣꯡꯕꯁꯤ ꯇꯧꯕꯤꯒꯅꯨ꯫ ꯏꯔꯩꯆꯥꯁꯤꯡ ꯁꯣꯏꯗ꯭ꯔꯤꯉꯩꯗ ꯀꯟꯃꯤꯟꯅꯁꯤ꯫ ꯏꯔꯝꯗꯝ ꯑꯁꯤ ꯀꯟꯕꯗ ꯄꯨꯟꯅ ꯁꯔꯨꯛ ꯌꯥꯃꯤꯟꯅꯁꯤ꯫ ꯋꯥꯈꯜ ꯇꯥꯕꯤꯌꯨ ꯍꯥꯏꯕ ꯋꯥꯐꯝꯁꯨ ꯊꯝꯈꯤꯅ ꯄꯥꯎꯁꯤꯗ ꯃꯈꯥ ꯇꯥꯔꯤ꯫ ꯑꯃꯔꯣꯝꯗꯅ ꯃꯦꯗꯤꯀꯦꯜ ꯃꯤꯗꯤꯌꯥ ꯐꯦꯂꯣꯁꯤꯞꯀꯤ ꯑꯦꯄ꯭ꯂꯤꯀꯦꯁꯟ ꯀꯧꯔꯤ꯫ Association of Healthcare Provider India, AHPI Manipur ꯆꯦꯞꯇꯔꯅ ꯑꯍꯥꯟꯕ AHPI medical media fellowship ꯍꯧꯗꯣꯛꯈꯤꯕꯒ ꯂꯣꯏꯅꯅ ꯐꯦꯂꯣꯁꯤꯞ ꯊꯥ 2ꯒꯤ ꯇ꯭ꯔꯦꯅꯤꯡ ꯄ꯭ꯔꯣꯒ꯭ꯔꯥꯝ ꯑꯁꯤꯒꯤꯗꯃꯛ ꯊꯋꯥꯏ ꯌꯥꯎꯕ ꯄ꯭ꯔꯤꯟꯠ ꯑꯃꯗꯤ ꯏꯂꯦꯛꯇ꯭ꯔꯣꯅꯤꯛ ꯃꯤꯗꯤꯌꯥꯒꯤ ꯃꯤꯑꯣꯏꯁꯤꯡꯅ ꯑꯦꯄ꯭ꯂꯤꯀꯦꯁꯟ ꯄꯤꯁꯤꯜꯂꯛꯅꯕ ꯆꯦꯔꯣꯜ ꯑꯃꯗ ꯈꯪꯍꯜꯂꯛꯂꯤ꯫ AHPI Manipur ꯆꯦꯞꯇꯔ ꯊꯥꯗꯣꯔꯛꯄ ꯆꯦꯔꯣꯜ ꯑꯃꯗ ꯁ꯭ꯇꯦꯠ ꯑꯁꯤꯒꯤ ꯃꯤꯌꯥꯝꯗ ꯃꯄꯨꯡ ꯐꯥꯕ ꯑꯃꯗꯤ ꯑꯐꯕ ꯍꯦꯜꯊ ꯀꯦꯌꯔ ꯁꯔꯚꯤꯁ ꯐꯪꯍꯟꯅꯕ ꯍꯣꯠꯅꯕꯗ ꯊꯦꯡꯅꯔꯤꯕ ꯈꯨꯗꯣꯡꯆꯥꯗꯕꯁꯤꯡ ꯑꯁꯤꯒꯤ ꯃꯇꯥꯡꯗ ꯃꯤꯗꯤꯌꯥ ꯄ꯭ꯔꯣꯐꯦꯁꯅꯦꯜꯁꯤꯡꯗ ꯃꯄꯨꯡ ꯐꯥꯅ ꯈꯪꯍꯟꯅꯕ ꯄꯥꯟꯗꯝꯗ ꯊꯥ 2ꯒꯤ ꯐꯦꯂꯣꯁꯤꯞ ꯇ꯭ꯔꯦꯅꯤꯡ ꯄ꯭ꯔꯣꯒ꯭ꯔꯥꯝ ꯑꯁꯤ ꯄꯥꯡꯊꯣꯛꯅꯕ ꯊꯧꯔꯥꯡ ꯂꯧꯈꯠꯄꯅꯤ ꯍꯥꯏꯔꯤ꯫ ꯑꯍꯥꯟꯕ ꯑꯣꯏꯅ ꯄꯥꯡꯊꯣꯛꯀꯗꯕ ꯐꯦꯂꯣꯁꯤꯞ ꯇ꯭ꯔꯦꯅꯤꯡ ꯑꯁꯤ ꯆꯍꯤ ꯑꯁꯤꯒꯤ ꯗꯤꯁꯦꯝꯕꯔ 1ꯗꯒꯤ ꯀꯨꯝꯖꯥ ꯏꯪ 2025ꯒꯤ ꯖꯅꯋꯥꯔꯤ 31 ꯐꯥꯎꯕ ꯄꯥꯡꯊꯣꯛꯀꯅꯤ꯫ ꯐꯦꯂꯣꯁꯤꯞ ꯑꯁꯤꯒꯤꯗꯃꯛ ꯄ꯭ꯔꯤꯟꯠ ꯃꯤꯗꯤꯌꯥꯒꯤ ꯃꯤꯑꯣꯏ ꯑꯅꯤ ꯑꯗꯨꯒ ꯏꯂꯦꯛꯇ꯭ꯔꯣꯅꯤꯛꯁ ꯃꯤꯗꯤꯌꯥꯒꯤ ꯃꯥꯏꯀꯩꯗꯒꯤ ꯌꯨꯅꯤꯠ ꯑꯃ, ꯀꯦꯃꯦꯔꯥꯃꯦꯟ ꯑꯃ, ꯔꯤꯄꯣꯔꯇꯔ ꯑꯃ ꯈꯟꯒꯠꯀꯅꯤ ꯍꯥꯏꯅꯁꯨ ꯄꯥꯎꯁꯤꯗ ꯃꯈꯥ ꯇꯥꯅ ꯔꯤꯄꯣꯔꯠ ꯇꯧꯔꯤ꯫ ꯑꯗꯣ ꯇꯦꯟꯇꯛꯅ ꯑꯁꯨꯝꯅ ꯃꯌꯥꯝꯗ ꯊꯝꯖꯔꯝꯒꯦ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫